पोसै थारिसिनने मैम लम लम खुदिंगी अदुम इंजांग नापी सिगुम्बसे लौबा अदुम लाएबा लापदा अखोइजु अखोइना अंगंबा मतेंग पांगगा अदुम पैसाजु अदुम लहौई खरा मतिक चा मतिक ननदी लौद्रे
ꯑꯁꯣꯝ ꯃꯄꯥꯟꯂꯣꯝꯗꯒꯤ ꯄꯨꯊꯣꯛ ꯄꯨꯁꯤꯟꯗꯣ ꯇꯧꯕ ꯌꯥꯗ꯭ꯔꯕꯅꯤꯅ ꯂꯩꯇ꯭ꯔꯕꯅꯤꯅ ꯑꯔꯩꯕꯁꯤꯅ ꯑꯗꯨꯝ ꯃꯇꯦꯡꯁꯨ ꯈꯔ ꯄꯥꯡꯕ ꯑꯗꯩ ꯑꯩꯈꯣꯏꯗꯁꯨ ꯈꯔ ꯄꯩꯁꯥ ꯈꯔ ꯌꯥꯝꯅ ꯑꯋꯥꯕ ꯍꯥꯏꯗꯤ ꯄ꯭ꯔꯖꯥꯗ ꯍꯥꯏꯗꯤ ꯅꯥꯍꯟ ꯌꯩꯍꯟꯗꯅ ꯇꯧꯕꯁꯤꯗꯩꯗ ꯏꯟꯖꯥꯡ ꯅꯥꯄꯤꯗꯒꯤ ꯀꯩꯅꯣ ꯐꯪꯗꯕ ꯃꯌꯥꯝ ꯑꯃ ꯂꯩꯕꯁꯦ ꯑꯩꯈꯣꯏ ꯐꯪꯍꯟꯅꯕꯒꯤꯅꯦ ꯍꯣꯠꯅꯖꯔꯤ ꯑꯗꯨꯕꯨ ꯄ꯭ꯔꯖꯥꯁꯤꯡꯁꯤꯗ ꯄꯤꯅꯕ ꯍꯣꯠꯅꯔꯤ ꯁꯤꯗꯒꯤꯁꯨ ꯍꯦꯟꯅ ꯄꯨꯊꯣꯛꯅꯕ ꯃꯐꯝ ꯑꯃꯗ ꯑꯩꯈꯣꯏꯅ ꯆꯪꯉꯒ ꯍꯧꯖꯤꯛ ꯃꯄꯥꯟꯂꯣꯝꯗꯒꯤ ꯄꯨꯁꯤꯜꯂꯛꯄ ꯌꯥꯗꯕ ꯇ꯭ꯔꯛ ꯅꯨꯡ ꯂꯣꯏꯅ ꯊꯤꯡꯖꯤꯟꯕꯤꯈꯔꯦ ꯊꯤꯡꯖꯤꯟꯈ꯭ꯔꯕꯅꯤꯅ ꯑꯩꯈꯣꯏ ꯍꯧꯖꯤꯛ ꯀꯔꯥꯏꯗ ꯀꯔꯤ ꯍꯥꯏꯗꯅ ꯃꯌꯥꯝꯅ ꯍꯧꯖꯤꯛ ꯄ꯭ꯔꯖꯥꯒꯤ ꯀꯩꯅꯣ ꯇꯥꯕꯨꯟ ꯄ꯭ꯔꯖꯥꯁꯤꯒꯤ ꯑꯣꯏꯅ ꯑꯊꯤꯡꯕ ꯃꯌꯥꯝ ꯑꯃꯁꯨ ꯂꯩꯕꯁꯤꯗ ꯐꯪꯅꯕꯒꯤꯅꯦꯅ ꯑꯩꯈꯣꯏ ꯌꯥꯝ ꯀꯟꯅ ꯍꯣꯠꯅꯗꯅ ꯄꯣꯠꯊꯣꯛꯁꯦ ꯌꯥꯝ ꯄꯨꯊꯣꯛꯅꯕꯒꯤ ꯍꯣꯠꯅꯖꯔꯤ ꯂꯧꯃꯤ ꯁꯤꯡꯃꯤ ꯑꯩꯈꯣꯏ ꯃꯌꯥꯝꯁꯤꯕꯨ ꯆꯔꯥ ꯍꯦꯟꯗꯅꯕ ꯑꯋꯥꯕ ꯃꯌꯥꯝꯁꯦ ꯂꯩꯅꯥ ꯄꯣꯅꯥ ꯐꯠꯇꯕ ꯃꯌꯥꯝ ꯊꯣꯛꯂꯛꯄꯁꯤꯅ ꯑꯩꯈꯣꯏꯁꯨ ꯂꯩꯐꯝ ꯆꯥꯐꯝ ꯈꯪꯅꯗ꯭ꯔꯕꯅꯤꯅ ꯃꯃꯥ ꯃꯄꯥ ꯃꯌꯥꯝꯁꯤꯁꯨ ꯉꯥꯎꯗ ꯆꯦꯟꯅꯕꯒ ꯆꯞ ꯃꯥꯟꯅꯔꯦ ꯑꯗꯣ ꯑꯩꯈꯣꯏꯁꯨ ꯃꯣꯏꯒꯤ ꯃꯇꯦꯡꯅꯤ ꯈꯔ ꯀꯟꯖꯔꯛꯏꯁꯦ ꯈꯤꯇꯪ ꯖꯤꯕꯁꯤꯡꯁꯦ ꯍꯤꯡꯒꯗ꯭ꯔꯅ ꯑꯩꯈꯣꯏꯅ ꯁꯤ ꯈꯔ ꯊꯥꯔ ꯈꯣꯠꯂꯨꯕꯁꯤꯅ ꯃꯣꯏꯗꯁꯨ ꯈꯔ ꯃꯇꯦꯡ ꯆꯥꯖꯅꯕ ꯍꯥꯏꯗꯅ ꯑꯩꯈꯣꯏꯁꯨ ꯃꯅꯤꯄꯨꯔꯒꯤ ꯑꯅꯥ ꯑꯌꯦꯛꯀꯤ ꯃꯇꯥꯡꯗ ꯗꯥꯛꯇꯔꯁꯤꯡꯁꯤꯁꯨ ꯃꯊꯥꯏ ꯈꯨꯕꯥꯛꯇ ꯍꯥꯞꯇꯅ ꯑꯅꯥ ꯑꯌꯦꯛꯁꯤꯕꯨ ꯀꯥꯏꯗ ꯀꯔꯤꯅꯣꯅ ꯃꯥꯒꯤ ꯏꯃꯨꯡ ꯃꯅꯨꯡꯒꯤ ꯅꯨꯄꯤ ꯑꯉꯥꯡꯕꯨ ꯊꯥꯗꯣꯛꯇꯅ ꯊꯋꯥꯏ ꯌꯥꯎꯈꯩ ꯍꯣꯠꯅꯔꯤ ꯑꯗ ꯑꯩꯈꯣꯏꯁꯨ ꯏꯟꯁꯥꯡ ꯅꯥꯄꯤꯁꯤꯡꯁꯤ ꯍꯦꯛꯇꯅ ꯀꯩꯅꯣ ꯇꯧꯗꯅ ꯂꯝꯗꯝꯁꯤꯒꯤ ꯃꯌꯥꯝꯁꯤꯒꯤ ꯆꯈꯥꯎ ꯍꯥꯡꯗꯅꯕ ꯃꯌꯥꯝꯁꯤꯒꯤ ꯑꯩꯈꯣꯏꯁꯨ ꯍꯣꯠꯅꯖꯔꯤꯅꯤ ꯂꯥꯏꯅꯥꯁꯦ ꯑꯩꯈꯣꯏ ꯀꯤꯗꯕꯗꯤ ꯅꯠꯇꯦ ꯀꯤꯔꯤꯕꯅꯤ ꯑꯩꯈꯣꯏꯁꯨ
ꯑꯗꯨꯕꯨ ꯃꯌꯥꯝꯁꯤꯒꯤ ꯆꯈꯥꯎ ꯍꯥꯡꯗꯅꯕ ꯃꯌꯥꯝꯁꯤꯒꯤ ꯃꯇꯦꯡ ꯄꯥꯡꯅꯕ ꯑꯩꯈꯣꯏꯅ ꯍꯣꯠꯅꯖꯔꯤ ꯑꯩꯈꯣꯏꯁꯨ ꯀꯤꯗꯕꯗꯤ ꯅꯠꯇꯦ ꯂꯩꯅꯥꯁꯦ ꯌꯥꯝ ꯀꯤꯅ ꯍꯣꯠꯅꯖꯔꯤ ꯑꯗꯨꯗꯤ ꯃꯌꯥꯝꯒꯤ ꯋꯥꯔꯕ ꯃꯇꯝꯁꯤꯗ ꯁꯨꯗꯕꯗꯤ ꯌꯥꯗꯦ ꯆꯥꯗꯕꯗꯤ ꯌꯥꯗꯦ ꯑꯗꯨꯕꯨ ꯑꯩꯈꯣꯏ ꯍꯤꯡꯒꯣꯜ ꯁꯝꯕꯟꯗ ꯈꯔ ꯃꯅꯥ ꯃꯁꯤꯡ ꯊꯥꯖꯕꯗꯤ ꯑꯩꯈꯣꯏ ꯂꯋꯥꯏ ꯊꯋꯥꯏꯗ ꯂꯩꯕ ꯑꯩꯈꯣꯏꯗꯤ ꯑꯗꯨꯝ ꯆꯥꯔꯤ ꯕꯖꯥꯔꯗ ꯂꯩꯕ ꯀꯥꯡꯕꯨꯗꯤ ꯅꯥꯄꯤ ꯃꯔꯣꯏ ꯃꯀꯥ ꯑꯃ ꯊꯠꯂ ꯆꯥꯅꯤꯡꯉꯥꯏ ꯂꯩꯇꯦ ꯑꯗꯨꯅ ꯍꯧꯖꯤꯛ ꯑꯩꯈꯣꯏ ꯃꯇꯝ ꯆꯥꯔꯤꯉꯩꯗ ꯒꯝꯂꯥꯗ ꯑꯣꯏꯔꯁꯨ ꯕꯣꯔꯥꯗ ꯑꯣꯏꯔꯒꯁꯨ ꯃꯔꯣꯏ ꯃꯀꯥ ꯑꯃꯇ ꯑꯣꯏꯔꯁꯨ ꯅꯥꯀꯨꯞꯄꯤ ꯃꯄꯥ ꯂꯝꯕꯤ ꯑꯃꯇ ꯅꯄꯥꯛꯄꯤ ꯃꯄꯥ ꯑꯃꯇꯪ ꯊꯥꯔꯒꯗꯤ ꯑꯗꯨꯗ ꯊꯠꯂꯒ ꯆꯥꯔꯒꯁꯨ ꯀꯥꯏꯗꯦ ꯀꯩꯁꯨ ꯅꯠꯇꯕꯗ ꯎꯠꯊꯣꯛꯅꯤꯅ ꯆꯥꯛ ꯆꯥꯅꯕꯅꯤꯅ ꯃꯌꯥꯝ ꯍꯨꯟꯗꯣꯛꯄꯤꯕꯁꯤꯁꯨ ꯃꯌꯥꯝꯅ ꯈꯤꯇꯪ ꯈꯟꯊꯕꯤꯔꯒ ꯌꯦꯡꯉꯒ ꯇꯧꯕꯤꯔꯣ ꯍꯧꯖꯤꯛ ꯌꯥꯝꯅ ꯋꯥꯔꯕ ꯃꯇꯝꯅꯤ ꯍꯧꯖꯤꯛꯁꯦ ꯑꯩ ꯈꯛꯇꯪ ꯂꯩꯔꯦꯅ ꯑꯩ ꯈꯛꯇꯪ ꯆꯥꯒꯗꯕ ꯅꯠꯇꯦ ꯃꯌꯥꯝꯁꯤꯒꯤ ꯈꯜꯂꯒ ꯑꯩꯈꯣꯏꯅ ꯍꯤꯡꯖꯔꯤꯁꯦ ꯍꯧꯖꯤꯛ ꯂꯧꯕ ꯂꯥꯛꯄꯤꯗ꯭ꯔꯦ ꯃꯅꯥ ꯃꯁꯤꯡ ꯃꯌꯥꯝ ꯑꯃꯁꯨ ꯃꯥꯡꯉꯦ ꯍꯋꯥꯏꯗꯒꯤ ꯀꯔꯤꯗꯒꯤ ꯑꯩꯈꯣꯏ ꯁ꯭ꯋꯥꯏꯗꯗꯤ ꯑꯔꯩ ꯑꯔꯩꯕ ꯆꯥꯃꯤꯟꯅꯔꯤ ꯂꯩꯇꯕ ꯀꯥꯡꯕꯨꯗꯤ ꯍꯧꯖꯤꯛ ꯇꯥꯜꯂꯒ ꯆꯥꯕ ꯀꯥꯡꯕꯨ ꯅꯣꯡꯃꯒꯤ ꯕꯖꯥꯔꯗ ꯊꯣꯛꯑꯒ ꯂꯨꯄꯥ 10 ꯀꯨꯟ ꯇꯥꯜꯂꯒ ꯆꯥꯖꯕ ꯀꯥꯡꯕꯨ ꯃꯌꯥꯝꯁꯤꯅ ꯋꯥꯔꯝꯒꯗꯕꯁꯦ ꯑꯗꯨꯅ ꯑꯩꯈꯣꯏꯒꯤꯗꯤ ꯍꯧꯖꯤꯛ ꯐꯔꯤꯌꯦ ꯂꯧ ꯃꯇꯝꯗ ꯑꯩꯈꯣꯏ ꯂꯧ ꯑꯗꯨꯝ ꯎꯏ ꯂꯧ ꯎ ꯂꯣꯏꯔꯦ ꯍꯧꯖꯤꯛ ꯍꯤꯡꯒꯣꯜ ꯑꯗꯨꯝ ꯀꯣꯏꯔꯤꯁꯦ ꯑꯗꯨꯅ ꯑꯩꯈꯣꯏꯗꯤ ꯁꯨꯕꯗꯤ ꯂꯦꯞꯄ ꯌꯥꯗꯦ ꯑꯗꯨꯅ ꯎꯠꯊꯣꯛꯀꯨꯝꯕ ꯆꯥꯗꯕꯒꯨꯝꯕꯁꯦ ꯁꯤꯗꯩꯗ ꯃꯥꯡꯍꯟꯕꯁꯦ ꯈꯤꯇꯪ ꯑꯩꯈꯣꯏ ꯃꯌꯥꯝ ꯒ꯭ꯌꯥꯟ ꯇꯥꯕꯤꯔꯒ ꯈꯤꯇꯪ ꯍꯟꯊꯕꯤꯒꯦ ꯍꯥꯏꯅ ꯈꯟꯖꯩ ꯑꯩ ꯋꯥꯈꯜꯗ